ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗꯤ ꯀꯣꯛꯅꯣꯅ ꯈꯣꯏꯔꯝꯖꯔꯤ꯫ ꯑꯁꯤꯁꯨ ꯃꯌꯥꯝꯒꯤ ꯉꯥꯏꯍꯥꯛꯇ ꯑꯣꯏꯔꯕꯁꯨ ꯄꯣꯊꯥꯅꯕ ꯍꯥꯏꯗꯅ ꯐꯨꯜ ꯍꯣꯔꯔ ꯁ꯭ꯇꯣꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯖꯔꯤ꯫ ꯐꯔꯦ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯅꯨꯃꯤꯠꯇꯨ ꯌꯥꯏꯃ ꯊꯕꯛ ꯍꯜꯂꯛꯇꯨꯅ ꯃꯌꯨꯝꯗ ꯃꯥꯒꯤ ꯅꯨꯄꯤ ꯑꯉꯥꯡꯒ ꯉꯥꯏꯍꯥꯛ ꯄꯣꯊꯥꯗꯨꯅ ꯂꯩꯔꯤ꯫ ꯄꯤꯛꯂꯤꯕ ꯃꯥꯒꯤ ꯃꯆꯥꯅꯨꯄꯥꯁꯨ ꯑꯍꯤꯡ ꯑꯗꯨꯗ ꯃꯔꯝ ꯆꯥꯗꯅ ꯄꯨꯀꯞꯇ ꯀꯞꯄꯝꯃꯤ꯫ ꯇꯟꯖꯥ ꯑꯗꯨꯗꯁꯨ ꯌꯥꯏꯃꯅ ꯂꯣꯏꯖꯔꯤꯕ ꯍꯨꯏ ꯑꯗꯨꯁꯨ ꯃꯄꯥꯟꯗꯒꯤ ꯂꯥꯛꯅ ꯂꯥꯛꯅ ꯈꯣꯡꯉꯛꯈꯤ꯫ ꯃꯇꯧ ꯀꯌꯥꯁꯤꯗ ꯌꯥꯏꯃꯁꯨ ꯊꯕꯛ ꯍꯜꯂꯛꯄꯒꯤ ꯋꯥꯕꯒ ꯃꯌꯨꯝꯗꯅ ꯃꯆꯥꯅꯨꯄꯥꯅ ꯀꯞꯄꯒ ꯆꯥꯛ ꯉꯥꯏꯕ ꯑꯣꯏꯅ ꯁꯣꯔꯣꯛ ꯃꯆꯤꯟ ꯐꯥꯎꯗ ꯊꯣꯛꯑꯒꯦ ꯈꯟꯗꯨꯅ ꯐꯨꯔꯤꯠ ꯑꯃ ꯍꯣꯡꯗꯣꯛꯑꯝꯃꯤ꯫ ꯃꯥꯒꯤ ꯅꯨꯄꯤ ꯂꯩꯃꯅꯁꯨ ꯌꯥꯏꯃꯗ ꯁꯨꯝꯅ ꯍꯥꯏꯔꯛꯈꯤ, "ꯀꯔꯤꯅꯣ ꯆꯥꯛꯁꯨ ꯂꯣꯏꯒꯗꯧꯔꯦ, ꯊꯣꯛꯄꯤꯈ꯭ꯔꯅꯨ ꯑꯉꯥꯡꯁꯦ ꯈꯤꯇ ꯁꯦꯟꯅꯕꯤꯌꯨ" ꯍꯥꯏꯔꯛꯈꯤ꯫ ꯃꯗꯨꯗ ꯌꯥꯏꯃꯅ ꯑꯃꯨꯛ ꯁꯨꯝꯅ ꯈꯨꯝꯃꯛꯏ, "ꯀꯨꯏꯔꯣꯏ ꯉꯥꯏꯍꯥꯛꯇꯅꯤ, ꯃꯄꯥꯟꯗꯁꯨ ꯀꯅꯥ ꯂꯩꯕꯅꯣ ꯈꯪꯗꯦ, ꯍꯨꯏꯁꯦ ꯄꯨꯈꯣꯡꯗ ꯈꯣꯡꯉꯤ, ꯅꯪꯁꯨ ꯆꯥꯛ ꯂꯣꯏꯁꯤꯜꯂꯝꯃꯨ, ꯑꯩ ꯑꯁꯥꯏꯐꯥꯎꯗ ꯊꯣꯛꯎꯒꯦ" ꯍꯥꯏꯔꯝꯗꯨꯅ ꯌꯥꯏꯃ ꯏꯃꯨꯡꯗꯒꯤ ꯃꯄꯥꯟꯗ ꯊꯣꯔꯛꯈꯤ꯫ ꯃꯇꯝ ꯑꯗꯨꯗ ꯃꯥꯅ ꯂꯣꯏꯖꯔꯤꯕ ꯍꯨꯏ ꯑꯗꯨ ꯊꯣꯡꯒꯥꯟꯗꯒꯤ ꯀꯞꯇꯨꯅ ꯆꯦꯜꯂꯛꯑꯒ ꯌꯨꯝ ꯃꯅꯨꯡꯗ ꯀꯟꯅ ꯆꯦꯟꯁꯤꯟꯈꯤ꯫ ꯌꯥꯏꯃꯁꯨ ꯍꯨꯏ ꯑꯗꯨꯒꯤ ꯃꯇꯧ ꯑꯗꯨꯗ ꯃꯁꯥꯗ ꯄꯨꯡꯉꯛ ꯉꯛꯆꯔꯝꯃꯤ꯫ ꯃꯥꯒꯤ ꯅꯨꯄꯤꯅꯁꯨ ꯏꯃꯨꯡꯗꯒꯤ ꯍꯨꯏ ꯑꯗꯨꯕꯨ ꯃꯄꯥꯟꯗ ꯊꯣꯛꯈꯤꯅꯕ ꯆꯩꯔꯝꯃꯤ꯫ ꯃꯇꯝ ꯑꯗꯨꯗ ꯑꯉꯛꯄ ꯀꯤꯕ ꯃꯇꯧ ꯑꯃꯗ ꯌꯥꯏꯃꯒꯤ ꯊꯣꯡꯒꯥꯟ ꯃꯄꯥꯗ ꯃꯨꯁꯤ ꯃꯌꯦꯛꯇꯤ ꯁꯦꯡꯅ ꯎꯗꯕ ꯑꯉꯧꯕ ꯐꯤꯖꯣꯜ ꯁꯦꯠꯄ ꯃꯤꯑꯣꯏ ꯈꯔ ꯄꯔꯦꯡ ꯆꯠꯈꯤꯕ ꯑꯃ ꯌꯥꯏꯃꯅ ꯎꯔꯝꯃꯤ꯫ ꯃꯗꯨ ꯎꯔꯨꯕꯗ ꯌꯥꯏꯃꯁꯨ ꯃꯁꯥꯗ ꯇꯨ ꯆꯣꯡꯈꯤꯕ ꯈꯪꯍꯧꯗꯦ꯫ ꯑꯀꯟꯕ ꯅꯨꯡꯁꯤꯠ ꯑꯃꯅꯁꯨ ꯁꯥꯄꯣ ꯀꯟꯅ ꯌꯥꯏꯃꯒꯤ ꯌꯨꯝꯒꯤ ꯒꯦꯠ ꯑꯗꯨꯗ ꯌꯩꯔꯛꯄꯗ ꯒꯦꯠ ꯑꯗꯨꯁꯨ ꯃꯈꯣꯟ ꯊꯣꯛꯅ ꯃꯁꯥ ꯃꯇꯣꯝꯗ ꯍꯥꯡꯗꯣꯛꯆꯔꯛꯈꯤ꯫ ꯃꯇꯧ ꯀꯌꯥꯁꯤꯗ ꯌꯥꯏꯃꯁꯨ ꯃꯁꯥꯗ ꯀꯤꯕ ꯈꯔ ꯄꯣꯛꯂꯛꯄꯗꯒꯤ ꯊꯣꯡꯒꯥꯟꯗ ꯊꯣꯛꯇꯨꯅ ꯒꯦꯠ ꯑꯗꯨ ꯆꯦꯠꯅ ꯂꯣꯟꯁꯤꯜꯂꯝꯃꯤ꯫ ꯑꯗꯨꯒ ꯏꯃꯨꯡꯗ ꯍꯥꯊꯨ ꯆꯪꯉꯛꯈꯤ꯫ ꯃꯥꯒꯤ ꯅꯨꯄꯤ ꯂꯩꯃꯁꯨ ꯌꯥꯏꯃꯗ ꯁꯨꯝꯅ ꯍꯥꯏꯔꯛꯈꯤ, "ꯍꯨꯏꯁꯦ ꯀꯩꯗꯧꯔꯕꯅꯣ ꯈꯪꯗꯦ, ꯃꯄꯥꯟꯗꯒꯤ ꯀꯞꯇꯨꯅ ꯆꯦꯜꯂꯤ, ꯇꯨ ꯅꯪꯒꯤ ꯐꯃꯨꯡ ꯀꯥꯡꯊꯣꯟ ꯃꯈꯥꯗ ꯍꯤꯞꯇꯨꯅ ꯂꯩꯔꯤ, ꯃꯄꯥꯟꯗ ꯑꯃꯨꯛꯇ ꯀꯧꯊꯣꯛꯎ" ꯍꯥꯏꯔꯝꯃꯤ꯫ ꯃꯗꯨꯗ ꯌꯥꯏꯃꯁꯨ ꯃꯥꯒꯤ ꯍꯨꯏ ꯑꯗꯨꯕꯨ ꯃꯄꯥꯟꯗ ꯊꯣꯛꯑꯣ ꯍꯥꯏꯗꯅ ꯆꯩ ꯉꯥꯡꯕ ꯇꯧꯔꯝꯃꯤ꯫ ꯑꯗꯨꯕꯨ ꯀꯔꯤꯁꯨ ꯀꯥꯟꯅꯗꯦ, ꯍꯨꯏ ꯑꯗꯨꯗꯤ ꯃꯥꯒꯤ ꯐꯃꯨꯡ ꯀꯥꯡꯊꯣꯟ ꯃꯈꯥꯗ ꯍꯤꯞꯇꯨꯅ ꯂꯩꯔꯝꯃꯤ꯫ ꯌꯥꯏꯃꯁꯨ ꯃꯥꯒꯤ ꯍꯨꯏꯒꯤ ꯃꯇꯧ ꯑꯗꯨꯗ ꯌꯥꯔꯔꯣꯏ ꯈꯪꯕꯗꯒꯤ ꯃꯥꯒꯤ ꯅꯨꯄꯤꯗ ꯁꯨꯝꯅ ꯍꯥꯏꯔꯝꯃꯤ, "ꯇꯨꯝꯒꯦꯁꯨ ꯇꯨꯝꯖꯔꯁꯅꯨ, ꯊꯣꯔꯛꯑꯣ ꯌꯥꯗ꯭ꯔꯦ, ꯍꯣꯔꯦꯟ ꯆꯥꯛ ꯆꯥꯔꯝꯗꯥꯏꯗ ꯀꯧꯊꯣꯛꯑꯒ ꯌꯦꯡꯉꯁꯤ" ꯍꯥꯏꯔꯝꯃꯤ꯫ ꯉꯥꯏꯍꯥꯛ ꯂꯩꯔꯒꯗꯤ ꯌꯥꯏꯃꯁꯨ ꯃꯥꯒꯤ ꯅꯨꯄꯤ ꯂꯩꯃꯅ ꯆꯥꯛ ꯊꯤꯗꯨꯅ ꯆꯥꯛꯈꯨꯝꯗ ꯆꯥꯛ ꯆꯥꯅꯕ ꯐꯝꯗꯕ ꯍꯦꯛ ꯍꯧꯔꯛꯄꯗ ꯃꯈꯣꯏ ꯊꯣꯡꯒꯥꯟꯗꯒꯤ ꯃꯤꯑꯣꯏ ꯑꯃꯅ ꯌꯥꯏꯃꯕꯨ ꯀꯧꯔꯛꯈꯤ꯫ ꯃꯗꯨꯗ ꯌꯥꯏꯃꯁꯨ ꯀꯅꯥ ꯑꯣꯏꯕꯖꯥꯠꯅꯣ ꯈꯟꯗꯨꯅ ꯐꯨꯛ ꯂꯥꯎꯅ ꯍꯧꯒꯠꯇꯨꯅ ꯃꯄꯥꯟꯗ ꯊꯣꯛꯑꯝꯃꯤ꯫ ꯑꯗꯨꯕꯨ ꯌꯥꯏꯃꯕꯨ ꯃꯄꯥꯟꯗꯒꯤ ꯀꯧꯔꯛꯏꯕ ꯃꯤꯑꯣꯏ ꯑꯗꯨꯗꯤ ꯃꯈꯣꯏ ꯈꯨꯜ ꯑꯗꯨꯗꯒꯤ ꯆꯥꯎꯕꯤ ꯃꯆꯥ ꯍꯥꯏꯗꯅ ꯃꯤꯑꯣꯏ ꯑꯃ ꯑꯣꯏꯔꯝꯈꯤ꯫ ꯑꯗꯨꯒ ꯌꯥꯏꯃꯗꯁꯨ ꯁꯨꯝꯅ ꯍꯥꯏꯔꯛꯈꯤ, "ꯌꯥꯏꯃ, ꯃꯥꯏꯕ ꯀꯦꯁꯣ ꯂꯩꯇ꯭ꯔꯦ ꯍꯥꯏ, ꯃꯗꯨꯒꯤ ꯅꯪꯒ ꯄꯨꯟꯅ ꯃꯊꯧ ꯃꯉꯝ ꯄꯥꯡꯊꯣꯛꯄꯗꯨ ꯌꯥꯎꯔꯨꯁꯤ ꯍꯧꯕ ꯂꯥꯛꯄꯅꯤ꯫ ꯂꯩꯔꯛ ꯑꯁꯤꯒꯤ ꯑꯣꯏꯅꯁꯨ ꯃꯤ ꯑꯃꯗ ꯆꯠꯀꯗꯕ ꯃꯥꯟꯗꯦ, ꯃꯗꯨꯅ ꯑꯩꯁꯨ ꯅꯪ ꯍꯧꯕ ꯆꯪꯉꯛꯏꯕꯅꯤ" ꯍꯥꯏꯔꯝꯃꯤ꯫ ꯋꯥꯐꯝ ꯑꯗꯨꯗ ꯌꯥꯏꯃꯅ ꯑꯃꯨꯛ ꯁꯨꯝꯅ ꯈꯨꯝꯃꯛꯈꯤ, "ꯏꯍꯦ, ꯃꯇꯧ ꯀꯔꯝꯅ ꯂꯩꯈꯤꯗꯕꯖꯥꯠꯅꯣ, ꯃꯁꯥꯕꯨ ꯅꯥꯕ ꯌꯦꯛꯄ ꯏꯎ ꯎꯈꯤꯗꯦ, ꯅꯍꯥꯟꯁꯨ ꯈꯨꯟꯖꯤꯟꯗ ꯊꯦꯡꯅꯔꯝꯃꯤ, ꯅꯨꯡꯉꯥꯏꯇꯦꯗ" ꯍꯥꯏꯔꯝꯃꯤ꯫ ꯆꯥꯎꯕꯤ ꯃꯆꯥꯅ ꯑꯃꯨꯛ ꯁꯨꯝꯅ ꯈꯨꯝꯃꯛꯈꯤ, "ꯈꯪꯗꯦ, ꯃꯥꯏꯕꯒꯤ ꯁꯤꯟꯐꯝꯁꯤꯕꯨ ꯍꯦꯛ ꯄꯨꯔꯕ, ꯀꯨꯏꯅ ꯄꯨꯟꯁꯤꯕ ꯑꯃ ꯅꯠꯇ꯭ꯔꯒ ꯉꯟꯅ ꯏꯀꯟ ꯀꯟꯅ ꯁꯤꯈꯤꯕ ꯑꯃ, ꯑꯅꯤꯁꯤꯒꯤ ꯃꯔꯛꯇ ꯍꯦꯛꯇ ꯑꯣꯏꯒꯜꯂꯤ, ꯂꯥꯛꯑꯣ ꯅꯪꯁꯨ ꯂꯣꯏꯁꯤꯜꯂꯣ, ꯉꯥꯏꯍꯥꯛ ꯌꯥꯎꯕꯤꯔꯨꯁꯤ" ꯍꯥꯏꯔꯝꯃꯤ꯫ ꯌꯥꯏꯃꯅ ꯑꯃꯨꯛ, "ꯆꯥꯎꯕꯤ, ꯅꯪꯕꯨ ꯆꯥꯛ ꯆꯥꯔꯛꯑꯕꯣ? ꯑꯩꯗ ꯆꯥꯛꯃꯥꯡꯗ ꯐꯝꯗꯕꯗ ꯉꯥꯏꯔꯤ, ꯃꯗꯨꯗ ꯅꯪꯅ ꯀꯧꯔꯛꯄꯗꯨꯗ ꯑꯩꯗꯤ ꯀꯅꯥ ꯑꯣꯏꯕꯖꯥꯠꯅꯣ ꯊꯣꯔꯛꯏꯁꯤꯅꯤ, ꯅꯠꯇ꯭ꯔꯒ ꯅꯪ ꯍꯦꯛꯇ ꯉꯥꯏꯔꯝꯃꯣ, ꯃꯄꯥꯟꯗ ꯑꯩ ꯐꯤꯗꯥ ꯄꯤꯒꯦ, ꯀꯨꯏꯔꯣꯏ ꯆꯥꯛ ꯆꯥꯈꯣꯝ ꯑꯃ ꯑꯅꯤꯗ ꯍꯨꯛꯂꯛꯀꯦ, ꯊꯕꯛ ꯍꯜꯂꯛꯄꯒꯤ ꯉꯁꯤꯗꯤ ꯆꯥꯛꯁꯨ ꯌꯥꯝꯅ ꯂꯥꯝꯃꯤ, ꯉꯥꯏꯍꯥꯛ ꯁꯤꯗ ꯀꯥꯈꯠꯂꯛꯑꯣ" ꯍꯥꯏꯔꯝꯃꯤ꯫ ꯆꯥꯎꯕꯤ ꯃꯆꯥꯅ ꯑꯃꯨꯛ, "ꯌꯥꯏꯃ, ꯀꯨꯏꯔꯛꯑꯅꯨ, ꯑꯩꯁꯨ ꯀꯔꯤꯃꯠꯇ ꯆꯥꯔꯛꯄ ꯅꯠꯇ꯭ꯔꯤ, ꯐꯔꯦ ꯃꯄꯥꯟꯗ ꯉꯥꯏꯍꯥꯛ ꯐꯝꯃꯒ ꯉꯥꯏꯔꯝꯃꯒꯦ, ꯏꯟꯁꯥꯡꯕꯨ ꯀꯔꯤ ꯏꯟꯁꯥꯡꯅꯣ" ꯍꯪꯉꯛꯈꯤ꯫ ꯌꯥꯏꯃꯅ ꯑꯃꯨꯛ, "ꯆꯥꯎꯕꯤ, ꯆꯝꯊꯣꯡꯅꯤ, ꯂꯥꯛꯑꯣ ꯃꯍꯥꯎ ꯇꯪꯉꯨꯁꯤ, ꯍꯥꯎꯇꯕ" ꯍꯥꯏꯔꯝꯃꯤ꯫ ꯆꯥꯎꯕꯤꯅ ꯑꯃꯨꯛ, "ꯌꯥꯔꯦ ꯌꯥꯏꯃ, ꯑꯩ ꯆꯥꯔꯔꯣꯏ, ꯆꯪꯉꯨ ꯈꯔ ꯊꯨꯔꯣ" ꯍꯥꯏꯔꯝꯃꯤ꯫ ꯑꯁꯨꯝꯅ ꯌꯥꯏꯃꯁꯨ ꯆꯥꯎꯕꯤꯒꯤ ꯐꯤꯗꯥ ꯄꯤꯔꯝꯗꯨꯅ ꯆꯥꯛꯈꯨꯝꯗ ꯆꯪꯉꯛꯈꯤ꯫ ꯃꯥꯒꯤ ꯅꯨꯄꯤ ꯂꯩꯃꯅꯁꯨ ꯌꯥꯏꯃꯕꯨ ꯉꯥꯏꯗꯨꯅ ꯂꯩꯔꯝꯃꯤ꯫ ꯑꯗꯨꯒ ꯀꯅꯥ ꯑꯣꯏꯔꯝꯃꯒꯦ ꯍꯪꯉꯛꯈꯤ꯫ ꯌꯥꯏꯃꯅ ꯑꯃꯨꯛ, "ꯍꯦꯔꯥ, ꯑꯇꯩ ꯀꯅꯥꯁꯨ ꯅꯠꯇꯦ, ꯑꯩꯈꯣꯏ ꯆꯥꯎꯕꯤꯅꯤ, ꯀꯗꯥꯏ ꯑꯩꯒꯤ ꯆꯥꯛ ꯁꯔꯨꯛꯇꯤ, ꯑꯩ ꯀꯨꯏꯅ ꯆꯥꯔꯒ ꯂꯩꯕ ꯌꯥꯔꯔꯣꯏ, ꯃꯤ ꯂꯩꯇꯕ ꯌꯥꯎꯔꯦ ꯍꯥꯏ, ꯃꯗꯨꯒꯤꯅꯤ ꯆꯥꯎꯕꯤꯅ ꯂꯥꯛꯏꯁꯦ" ꯍꯥꯏꯔꯝꯃꯤ꯫
ꯂꯩꯃꯅ ꯑꯃꯨꯛ ꯀꯅꯥ ꯂꯩꯇ꯭ꯔꯒꯦ ꯍꯪꯉꯛꯈꯤ꯫ ꯌꯥꯏꯃꯁꯨ ꯆꯥꯛ ꯆꯥꯅ ꯆꯥꯅ ꯑꯁꯨꯝꯅ ꯈꯨꯝꯃꯤ꯫ ꯃꯥꯃ ꯀꯦꯁꯣ ꯂꯩꯇ꯭ꯔꯦ ꯍꯥꯏ꯫ ꯅꯍꯥꯟꯗꯁꯨ ꯃꯁꯥ ꯏꯀꯟ ꯀꯟꯅ ꯊꯦꯡꯅꯔꯝꯕꯅꯤ꯫ ꯃꯥ ꯂꯩꯇꯕꯁꯤꯅ ꯑꯣꯏꯕ ꯇꯥꯏ꯫ ꯉꯁꯤꯗꯤ ꯂꯩꯀꯥꯏ ꯈꯨꯜ ꯑꯁꯤ ꯍꯨꯏ ꯌꯥꯝꯅ ꯀꯞꯄꯤ꯫ ꯉꯁꯥꯏꯁꯨ ꯊꯣꯡꯒꯥꯟꯗ ꯑꯩꯅ ꯀꯔꯤ ꯀꯔꯤꯅꯣ ꯈꯔ ꯎꯏ꯫ ꯐꯔꯦꯁꯦ ꯑꯩ ꯍꯜꯂꯛꯑꯒ ꯍꯥꯏꯔꯒꯦ꯫ ꯅꯈꯣꯏ ꯑꯃꯨꯛ ꯀꯤꯔꯅꯤ ꯑꯩ ꯍꯧꯒꯠꯂꯦ꯫ ꯊꯣꯛꯑꯒꯦ ꯍꯥꯏꯔꯝꯃꯤ꯫ ꯂꯩꯃꯅ ꯑꯃꯨꯛ ꯌꯥꯏꯃꯗ ꯐꯔꯦ ꯐꯖꯅ ꯆꯠꯂꯣ꯫ ꯍꯣꯔꯦꯟ ꯑꯩ ꯏꯔꯨ ꯃꯥꯏꯊꯖꯅꯕ ꯏꯁꯤꯡ ꯁꯨꯃꯥꯡꯗ ꯊꯥꯡꯗꯣꯛꯄꯤꯔꯝꯃꯒꯦ ꯍꯥꯏꯔꯝꯃꯤ꯫ ꯑꯁꯨꯝꯅ ꯌꯥꯏꯃ ꯆꯥꯎꯕꯤ ꯃꯆꯥꯒ ꯑꯍꯤꯡ ꯑꯗꯨꯗ ꯃꯥꯏꯕ ꯀꯦꯁꯣꯒꯤ ꯃꯌꯨꯝ ꯇꯝꯅ ꯂꯥꯛꯄ ꯍꯧꯔꯝꯃꯤ꯫ ꯃꯕꯥꯅꯤꯅ ꯂꯝꯕꯦꯟ ꯁꯨꯝ ꯂꯥꯛꯄꯗ ꯌꯥꯏꯃꯅꯁꯨ ꯃꯥꯒꯤ ꯃꯌꯨꯝꯗ ꯊꯦꯡꯅꯔꯛꯈꯤꯕ ꯑꯀꯤꯕ ꯋꯥꯔꯤꯗꯨ ꯁꯥꯔꯝꯃꯤ꯫ ꯆꯥꯎꯕꯤ ꯃꯆꯥꯁꯨ ꯌꯥꯏꯃꯅ ꯁꯥꯔꯛꯏꯕ ꯋꯥꯔꯤ ꯑꯗꯨꯗ ꯃꯁꯥꯗ ꯑꯀꯤꯕ ꯄꯣꯛꯑꯝꯃꯤ꯫ ꯑꯗꯨꯒ ꯑꯁꯨꯝꯅ ꯈꯨꯝꯃꯛꯈꯤ, ꯍꯣꯏꯅꯦ ꯌꯥꯏꯃ, ꯅꯪꯅ ꯍꯥꯏꯕꯒꯨꯝ ꯑꯩꯁꯨ ꯉꯁꯤꯁꯦ ꯌꯨꯝꯗꯒꯤ ꯃꯄꯥꯟ ꯅꯨꯡꯄꯥꯟ ꯊꯣꯛꯄꯗ ꯀꯤꯕ ꯑꯃ ꯐꯥꯎꯏ꯫ ꯏꯕꯥꯅꯤꯁꯨ ꯍꯣꯔꯦꯟꯗꯤ ꯍꯜꯂꯛꯄ ꯈꯔꯗꯤ ꯊꯦꯡꯉꯅꯤ꯫ ꯀꯝꯗꯧꯗꯣꯔꯤ ꯍꯪꯉꯛꯈꯤ꯫ ꯌꯥꯏꯃꯅ ꯑꯃꯨꯛ ꯆꯥꯎꯕꯤ, ꯊꯣꯛꯎꯕ ꯑꯃ ꯂꯥꯛꯆꯅꯤ꯫ ꯑꯍꯜ ꯑꯗꯨ ꯂꯩꯇꯕꯒꯤ ꯃꯅꯤꯟ ꯈꯔ ꯅꯥꯏꯖꯕꯒꯤ ꯋꯥꯅꯤ꯫ ꯀꯔꯤꯁꯨ ꯊꯣꯏꯗꯣꯛꯄꯗꯤ ꯇꯧꯔꯛꯑꯣꯏꯗ꯫ ꯂꯥꯛꯑꯣ ꯈꯔ ꯊꯨꯅ ꯆꯠꯂꯁꯤ ꯍꯥꯏꯔꯝꯃꯤ꯫ ꯃꯁꯤꯒꯤ ꯃꯇꯨꯡ ꯃꯕꯥꯅꯤꯅ ꯂꯩꯈꯤꯗꯕ ꯏꯃꯨꯡ ꯑꯗꯨꯗ ꯍꯦꯛ ꯌꯧꯔꯛꯄꯗ ꯂꯩꯀꯥꯏꯒꯤ ꯃꯤꯗꯤ ꯏꯎ ꯎꯔꯝꯈꯤꯗꯦ꯫ ꯃꯇꯧ ꯑꯗꯨꯗ ꯃꯕꯥꯅꯤꯁꯨ ꯄꯨꯡꯉꯛ ꯉꯛꯈꯤ꯫ ꯂꯩꯔꯝꯃꯤꯕ ꯈꯔꯗꯨꯁꯨ ꯃꯈꯣꯏ ꯏꯃꯨꯡꯒꯤ ꯃꯤ ꯈꯔꯒ ꯃꯅꯥꯛ ꯑꯗꯥꯏꯗꯒꯤ ꯑꯍꯜ ꯂꯃꯟ 2-3 ꯑꯃꯒ ꯂꯩꯔꯝꯈꯤ꯫ ꯃꯗꯨꯗ ꯌꯥꯏꯃꯅ ꯆꯥꯎꯕꯤꯗ ꯁꯨꯝꯅ ꯍꯥꯏꯔꯛꯈꯤ, ꯆꯥꯎꯕꯤ, ꯀꯔꯤꯅꯣ ꯇꯧꯔꯤꯁꯤꯕꯨ? ꯃꯤꯁꯨ ꯑꯃꯠꯇ ꯂꯩꯕ ꯎꯗꯦ꯫ ꯅꯠꯇ꯭ꯔꯒ ꯂꯥꯛꯅꯒꯗꯕ ꯋꯥꯠꯂꯤꯕꯖꯥꯔꯥ? ꯑꯩꯈꯣꯏ ꯈꯔꯁꯤꯅꯗꯤ ꯑꯍꯜ ꯑꯁꯤꯒꯤ ꯃꯊꯧ ꯃꯉꯝ ꯄꯥꯡꯊꯣꯛꯄꯗꯤ ꯉꯝꯒꯅꯤ ꯊꯥꯖꯗꯦ ꯍꯥꯏꯔꯝꯃꯤ꯫ ꯆꯥꯎꯕꯤꯅ ꯑꯃꯨꯛ ꯁꯨꯝꯅ ꯈꯨꯝꯃꯛꯈꯤ, ꯍꯣꯏꯅꯦ ꯌꯥꯏꯃ, ꯃꯤꯕꯨ ꯏꯎ ꯎꯗꯦ꯫ ꯃꯈꯣꯏꯕꯨ ꯂꯩꯀꯥꯏ ꯈꯨꯟꯗ ꯂꯩꯇꯕ ꯌꯥꯎꯕꯒꯤ ꯄꯥꯎ ꯆꯦꯟꯕꯒ ꯆꯠꯇ꯭ꯔꯕꯖꯥꯔꯥ? ꯑꯍꯜ ꯑꯁꯤꯁꯨ ꯃꯥꯏꯕꯅꯤ꯫ ꯂꯩꯀꯥꯏ ꯈꯨꯟꯒꯤ ꯄꯥꯡꯕ ꯌꯥꯕ ꯃꯇꯦꯡꯁꯨ ꯑꯍꯜ ꯑꯁꯤꯅ ꯄꯥꯡꯕꯤꯔꯝꯃꯕꯅꯤ꯫ ꯐꯔꯦ ꯏꯕꯥꯅꯤꯁꯨ ꯉꯥꯏꯍꯥꯛ ꯆꯪꯕꯤꯔꯨꯁꯤ ꯍꯥꯏꯗꯅ ꯆꯥꯎꯕꯤꯒ ꯌꯥꯏꯃꯒꯁꯨ ꯃꯅꯨꯡꯗ ꯆꯪꯉꯝꯃꯤ꯫ ꯃꯇꯝ ꯑꯗꯨꯗꯁꯨ ꯑꯉꯛꯄꯅꯤ꯫ ꯃꯥꯏꯕ ꯀꯦꯁꯣꯅ ꯁꯤꯔꯤꯕꯗꯨ ꯃꯈꯣꯏ ꯏꯃꯨꯡꯒꯤ ꯃꯆꯥ ꯃꯁꯨ ꯃꯤꯑꯣꯏ ꯑꯃꯠꯇ ꯀꯞꯄꯝꯈꯤꯗꯦ꯫ ꯃꯇꯧ ꯀꯌꯥꯁꯤꯗ ꯌꯥꯏꯃꯒ ꯆꯥꯎꯕꯤꯒꯗꯤ ꯄꯨꯡꯉꯛ ꯍꯦꯛ ꯉꯛꯈꯤ꯫ ꯀꯔꯤ ꯃꯇꯧꯅꯣ ꯃꯁꯤꯕꯨ ꯈꯟꯗꯨꯅ꯫ ꯉꯥꯏꯍꯥꯛ ꯂꯩꯔꯒꯗꯤ ꯃꯤꯑꯣꯏ 4-5 ꯑꯃꯁꯨ ꯌꯧꯁꯤꯜꯂꯛꯈꯤ꯫ ꯑꯁꯨꯝꯅ ꯂꯥꯛꯏꯕ ꯃꯤ ꯈꯔꯗꯨꯅ ꯁꯤꯔꯤꯕ ꯑꯍꯜ ꯑꯗꯨ ꯄꯣꯂꯣꯏꯕ ꯇꯥꯔꯝꯃꯤ꯫ ꯑꯁꯨꯝꯅ ꯏꯃꯨꯡ ꯃꯅꯨꯡꯒꯤ ꯂꯥꯏ ꯇꯤꯟ ꯃꯊꯧ ꯃꯉꯝ ꯂꯣꯏꯔꯒ ꯑꯁꯤꯕꯗꯣ ꯆꯥꯎꯕꯤ ꯍꯣꯏ ꯌꯥꯏꯃ ꯍꯣꯏꯅ ꯄꯣꯂꯣꯏꯅꯕ ꯃꯪ ꯇꯝꯅ ꯊꯥꯡꯗꯣꯛꯄ ꯍꯧꯔꯛꯈꯤ꯫ ꯃꯇꯝ ꯑꯗꯨꯗꯁꯨ ꯃꯤ ꯂꯩꯇꯕ ꯌꯥꯎꯔꯛꯄꯗ ꯆꯤꯡꯈꯣꯡ ꯑꯃꯗ ꯄꯣꯂꯣꯏꯅꯔꯝꯃꯤ꯫ ꯆꯤꯡꯈꯣꯡ ꯑꯗꯨꯁꯨ ꯈꯨꯜ ꯑꯗꯨꯗꯒꯤ ꯈꯔ ꯆꯠꯂꯝꯃꯤ꯫ ꯁꯤꯔꯤꯕ ꯑꯍꯜ ꯑꯗꯨꯁꯨ ꯃꯪ ꯇꯝꯅ ꯊꯥꯡꯗꯣꯛꯄꯤꯔꯛꯅꯕ ꯃꯤ ꯏꯌꯥꯎ ꯌꯥꯎꯗꯕꯗꯒꯤ ꯆꯥꯎꯕꯤꯒ ꯌꯥꯏꯃꯒꯁꯨ ꯑꯁꯤꯕ ꯄꯨꯕꯗꯨ ꯌꯥꯎꯔꯝꯃꯤ꯫ ꯃꯇꯝ ꯑꯗꯨꯗ ꯑꯉꯛꯄꯅꯤ꯫ ꯌꯥꯏꯃꯅ ꯂꯦꯡꯖꯨꯝꯗ ꯉꯥꯛꯇꯨꯅ ꯀꯨ ꯑꯗꯨ ꯊꯥꯡꯉꯤꯉꯩ ꯀꯨ ꯃꯅꯨꯡꯗꯒꯤ ꯊꯋꯥꯏ ꯌꯥꯎꯗ꯭ꯔꯕ ꯑꯍꯜ ꯑꯗꯨꯅ ꯋꯥꯔꯣꯟ ꯈꯪꯗꯕ ꯈꯔ ꯃꯨꯔꯨꯡ ꯁꯣꯜꯂꯛꯄ ꯃꯈꯣꯜ ꯑꯃ ꯌꯥꯏꯃꯅ ꯇꯥꯔꯛꯈꯤ꯫ ꯃꯈꯣꯜ ꯑꯗꯨ ꯍꯦꯛ ꯇꯥꯔꯛꯄꯗ ꯌꯥꯏꯃꯗꯤ ꯃꯁꯥꯗ ꯁ꯭ꯋꯥꯏ ꯂꯥꯎꯈꯤ꯫ ꯃꯥꯒꯤ ꯅꯥꯛ ꯌꯦꯠꯇ ꯆꯠꯂꯤꯕ ꯃꯤꯑꯣꯏꯁꯤꯡ ꯑꯗꯨꯗꯁꯨ ꯌꯥꯏꯃꯅ ꯌꯦꯡꯉꯝꯃꯤ꯫ ꯑꯗꯨꯕꯨ ꯃꯈꯣꯏꯗꯤ ꯃꯈꯣꯜ ꯑꯗꯨ ꯇꯥꯗꯕꯒꯤ ꯃꯑꯣꯡꯗ ꯆꯨꯝꯗ꯭ꯔꯤꯡ ꯆꯨꯝꯅ ꯆꯠꯐꯝ ꯊꯣꯛꯄ ꯆꯠꯂꯝꯃꯤ꯫ ꯌꯥꯏꯃꯁꯨ ꯋꯥꯐꯝ ꯑꯗꯨ ꯍꯦꯛ ꯍꯧꯗꯣꯛꯂꯨꯕꯁꯨ ꯐꯔꯛ ꯇꯥꯕꯒꯨꯝ ꯃꯁꯥꯗ ꯑꯀꯤꯕ ꯑꯃꯒ ꯂꯣꯏꯅꯅ ꯑꯁꯤꯕꯗꯨ ꯊꯥꯡꯗꯨꯅ ꯆꯤꯡꯈꯣꯡ ꯑꯗꯨ ꯇꯝꯅ ꯂꯥꯛꯄ ꯍꯧꯔꯝꯃꯤ꯫ ꯉꯥꯏꯍꯥꯛ ꯂꯩꯔꯒꯗꯤ ꯑꯃꯨꯛ ꯁꯨꯛꯂꯕ ꯂꯝꯕꯦꯟ ꯅꯥꯛ ꯌꯦꯠꯇꯒꯤ ꯐꯤꯉꯧ ꯁꯦꯠꯄ ꯃꯤꯑꯣꯏ ꯈꯔ ꯑꯃꯨꯛ ꯊꯣꯔꯛꯇꯨꯅ ꯃꯈꯣꯏꯒꯤ ꯇꯨꯡꯗ ꯏꯟꯅꯔꯛꯈꯤ꯫ ꯃꯗꯨꯗ ꯆꯠꯂꯤꯕ ꯃꯤꯁꯤꯡ ꯑꯗꯨꯁꯨ ꯄꯣꯂꯣꯏꯕ ꯌꯥꯎꯕ ꯂꯥꯛꯄ ꯃꯤ ꯑꯣꯏꯔꯕꯣꯏ ꯅꯤꯡꯗꯅ ꯀꯔꯤꯁꯨ ꯈꯟꯗꯅ ꯑꯗꯨꯝ ꯆꯠꯂꯝꯃꯤ꯫ ꯉꯥꯏꯍꯥꯛ ꯂꯩꯔꯒꯗꯤ ꯑꯃꯨꯛ ꯆꯥꯎꯕꯤꯅ ꯌꯥꯏꯃꯗ ꯃꯨꯟꯅ ꯌꯦꯡꯉꯛꯈꯤ꯫ ꯌꯥꯏꯃꯁꯨ ꯆꯥꯎꯕꯤꯒꯤ ꯃꯇꯧ ꯑꯗꯨꯗ ꯀꯔꯤꯒꯨꯝꯕ ꯈꯔ ꯈꯜꯂꯝꯃꯤ꯫ ꯀꯔꯤꯅꯣ ꯆꯥꯎꯕꯤꯅ ꯑꯩꯉꯣꯟꯗ ꯌꯦꯡꯉꯛꯂꯤꯁꯤꯕꯨ? ꯑꯩꯅ ꯉꯁꯥꯏ ꯇꯥꯈꯤꯕ ꯃꯈꯣꯜ ꯑꯗꯨ ꯃꯥꯁꯨ ꯇꯥꯔꯕꯖꯥꯔ ꯈꯜꯂꯝꯃꯤ꯫ ꯃꯈꯣꯏꯅ ꯑꯁꯤꯕꯗꯨ ꯂꯝꯕꯦꯟꯅ ꯊꯥꯡꯗꯨꯅ ꯂꯥꯛꯄꯗꯁꯨ ꯅꯥꯛ ꯌꯦꯠꯇ ꯂꯩꯔꯝꯕ ꯍꯨꯏꯁꯤꯡ ꯑꯗꯨꯁꯨ ꯀꯞꯇꯨꯅ ꯃꯐꯝ ꯃꯔꯥꯡ ꯈꯪꯗꯕ ꯃꯈꯩ ꯄꯨꯛꯆꯦꯟꯗ ꯆꯦꯟꯅꯈꯤ꯫ ꯑꯃꯔꯣꯝꯗꯅ ꯑꯁꯤꯕꯗꯨ ꯁꯨꯝ ꯁꯥꯡꯅ ꯊꯥꯡꯉꯛꯄꯗꯒꯤ ꯌꯥꯏꯃ ꯍꯣꯏ ꯆꯥꯎꯕꯤ ꯍꯣꯏꯁꯨ ꯃꯁꯥꯗ ꯋꯥꯕ ꯍꯧꯔꯛꯈꯤ꯫ ꯀꯣꯟꯅꯗꯤ ꯎꯆꯤꯟ ꯅꯥꯆꯤꯟ ꯆꯤꯡꯈꯣꯡ ꯑꯗꯨ ꯌꯧꯁꯤꯜꯂꯛꯑꯝꯃꯤ꯫ ꯃꯐꯝ ꯑꯗꯨꯁꯨ ꯃꯇꯝ ꯀꯨꯏꯅ ꯁꯦꯡꯗꯣꯛꯇꯕꯗꯒꯤ ꯌꯥꯝꯅ ꯁꯣꯡꯉꯒ ꯂꯩꯔꯝꯈꯤ꯫ ꯑꯁꯨꯝꯅ ꯑꯁꯤꯕꯗꯨ ꯄꯣꯂꯣꯏꯅꯕ ꯃꯌꯥꯝꯁꯨ ꯁꯤꯡ ꯄꯩꯈꯠꯄ ꯍꯧꯅꯔꯝꯃꯤ꯫ ꯂꯩꯈꯤꯗꯕ ꯏꯃꯨꯡꯗꯨꯒꯤ ꯃꯤꯑꯣꯏꯁꯤꯡꯁꯨ ꯃꯈꯣꯏꯒꯤ ꯃꯊꯧ ꯂꯣꯏꯔꯒ ꯃꯌꯨꯝꯗ ꯂꯣꯏꯅ ꯀꯨꯝꯅꯈꯤ꯫ ꯃꯐꯝ ꯑꯗꯨꯗ ꯆꯥꯎꯕꯤ ꯌꯥꯏꯃ ꯄꯥꯔꯒ ꯃꯈꯣꯏ 8 ꯈꯛꯇ ꯉꯥꯏꯍꯧꯈꯤ꯫ ꯐꯤꯉꯧ ꯁꯦꯠꯄ ꯀꯥꯡꯕꯨ ꯑꯗꯨꯁꯨ ꯄꯣꯂꯣꯏꯕꯗꯨ ꯃꯨꯟꯅ ꯌꯦꯡꯗꯨꯅ ꯆꯤꯡꯈꯣꯡꯒꯤ ꯁꯨꯛꯂꯕ ꯎꯃꯪ ꯃꯌꯥ ꯑꯗꯨꯗ ꯂꯦꯞꯇꯨꯅ ꯂꯩꯔꯝꯃꯤ꯫ ꯃꯃꯥꯏ ꯃꯃꯤꯠꯁꯨ ꯑꯉꯧꯕ ꯐꯤ ꯑꯗꯨꯅ ꯂꯣꯏꯅ ꯈꯨꯝꯖꯤꯜꯂꯝꯃꯤ꯫ ꯃꯗꯨꯅ ꯃꯌꯦꯛ ꯁꯦꯡꯅ ꯎꯕ ꯐꯪꯉꯝꯗꯦ꯫ ꯑꯁꯨꯝꯅ ꯄꯣꯂꯣꯏꯕ ꯇꯪꯈꯥꯏ ꯆꯜꯂꯛꯄ ꯇꯥꯟꯖꯥ ꯑꯗꯨꯗ
Yaimana Saubi Masagi Manakta Sangsellaga Sumna Hairami. Saubi, Singkhongda lepiba miyoi sing asibu kanano. Walang sumata ngangdi. Poloy basu yawdi. Masak sumayak sing na uba mata phangdi. Kana oy basano hangami. Saubi no mo sumna kumaki. Hoy ne yaima, ay su khalibani. Ado yaima ay wa mahaygi. Nanga saya siba thangtorakpada. Ku manungdagi makhol amaga tarakhibara hangakhi. Saubi gi wafam aduda yaima di pungakhe ngakhi. Aduga sumna kumaki. Saubi, nangna tarakhiba makhol adumak ay su tarakhi. Khangdre ahal asibu hingi bazara. Natraga kari mong matongno madugo hangami. Saubi na muk yaima ay di kibo sum kisale. Punsida sumay na kina. Mi puloy ba di amuk po yawrotri. Ako'y imong gimiyoy singsu. Kapadi layradana. Walang po amatangang di. Iba ni sumasi khangzaram adi laksaram mo'y dabani hayrakhi. Asum na Saubi ka yaima ganang wari sana rin ngay. Puloy ba yawri ba mayam do ki marakta. Miyoy ama na yam na kan na laurakhi. Mataodo da Saubi ka yaima gasu. Kaidaw na ba yawra ba zano haydana. Saksando na yengami. Maduda angak pa ni. Haujiway da laurakhiba miyoy aduna. Suklaba singkhong adom da makwat tinduna sumna hayrakhi. Yengo ada puloy riba halasidi chattu na layri. Haujiway da ni mana umang asida sangkribado. Nakoy ubra yengo hayrakhi. Matam aduda mayam sumapam adom da yengo bada angak pa ni. Pasay pingok setpa khara inarakhibado. Umang aduda tumin. Pareng sangkhi. Mataodo da mayam su angak pa phang na kinharami. May sakliba si baksang adusu. Panak kwisala apok tumu yasalakide. Singbun kaya maloy salaki. Tanza adu da su chingkhong adu dagi. Mi kapalaw nuk pa makhon taraki. Hana mapam adu da puloy kiba siba sing adu su. Mapam aday da thorak tuna. Kwechat pa haurakhi. Kona di mataw kaya sa mayam su kinarak padagi. Asiba do tumdrigay makoy su mapam adu thadok tuna. Mapam marang kang taba makay. Mayum tam na siya narakhi. Saubi masaga yay magasu. Mabani pun na mayum tam na siya lakhi. Makoy na tung haipet utok to na yengo ba matam dasu. Puloy pa mapado da siba singado. Makoy pun na ikoy siya laga. Lep to na layramki. Asum na mapam marang kang da na siya narakpadagi. Saubi masasu yay mabuta na ba pangamde. Makoy gin narumaya dasu. Asiba taway singado na. Ngarang ngang do na tanarakhi. Yay maga Saubi masaga na. Mabani pun na seminar padasu. Makoy mamang da saurba khungban iram mamalayramki. Madugi khungbala du yay madi. Kiman kido na sumsialak pada. Zong kiba khangawti. Asom da na Saubi masadi miga kharappi. Khungbala du chongak pada madi ngamda badagi. Khungbala du da tasan ki. Maduda yay masu. Saubi masa khungban na tasan kre haibasi khang badagi. Amuk tung hana selak du na. Saubi masa bu makut pairaga. Khungbala tu dagi singkhat na bukhon narami. Tanza tu da suwag kiba matawni. Saubi masagi makhong nama madi. Makhadagi kariguma pusakamana. Jingtarak padong na jingtarakhi. Matamadu da yay mana Saubi masada sumna hayrami. Saubi, nangi khongda palibadu karino. Nang amukta kautho mo hayrami. Saubi masana muk yay ma. Karisu pandi. Nangay hunto magadi sen kinuko yay ma hayrakhi. Yay mana mukhoy ni Saubi. Ay saloy ni. Ado ay di ngamsalagtri singkhat pa. Masidi kamdaw ni hayrami. Yay magiwapam maduda. Saubi masadi yay mana mahunto mani khanduna. Hikik jingduna kappa horakhi. Asumda na yay madi Saubi masana mukapsalagpadagi. Tawpum lakpum amada khangamkidi. Tawbadabu tanza adu da makoy ga ngasay. Puloy ba yawmi narakhiba halama. Makoy gi nakta sensalagtuna. Saubi masabu khungbala dudagi. Singkhat padu mating pangbirami. Asum na objekti makoy humyum tam na selakhi. Saubi masa sumagi tunggan mapa yoksalakpadagi. Wala anga matangangamdana. Pai kay mayum da sensenkhi. Aduga yay madi lerak manunga khara sangbaga. Maso thaway hingnaba mayum tam na selakhi. Asum na yay mana tunggan hik yawrokpada. Magi nupi lay madi tunggan da leptuna. Mayong nabasaru khara makuta pairaga layramki. Maduda yay masu magi nupi upada. Kibadi khara pharami. Saru adu sumagi nupi gi makutagi. Lauge hek tawrokpada. Masay lay mo uiramba nupi adudi. Mamay mamit yangpong khangtaba siba thaway mo olakhi. Madu urubada yay ma kiba na tumatkiduna. Layjabi thadu na lauraga mayum da senselami. Lay masumiko adu na masa singa tumdu na layrami.
Magi nupana laurpagi makhol adu tarakpadagi mapanda hathu adu senthorakhi. Yaimasu magi nupina thong hek hangtorakpaga yum manungda paiki sensilami. Aduga thong senna losilamaga magi nupi leimada sumna hairami. Ai isase thawai yauriba amukta yengu. Ngasidi angakpa matawni. Mama keso poloiba yaurubra haibabu. Akhoi oina poloiramgadaba kitang dangai. Wapamasi haiduna magi nupi leimada. Makoina ngasai thengnarkiba thodok pumba wari tamami. Ahingdu masu makhogi yum adu asuki matik tamnarami. Nonghek nganbagati lekai khungi ahansingna. Poloiba yauruba mioising saubi hoi yai mohoi kanguda thina cheirakhi. Karigino nakhuna siba masa tumdringai. Wafam aduda huntomaga yumda halaibadi haidana makhoida ngangami. Maduda makhoina sumayamda gyan tanaba wari sarami. Ahingi thaudo adu. Tawbadabu poloiba yauruba ahansing adunadi makhoigi wafam adu thajabiramdi. Kona nongalaga oina asibado muk poloirami. Numid adudagi maiba kesogi sorat sondripao. Lekai khulladu asuki matik tamnarami. Ahingdasu angobo pijon setba. Mira laira khangdaba khara amana. Numidang yunggi thong thilekpa amadi. Migi matungi narakpa kiraba matau kyasi taurakhi. Konadi maiba maibi tanaraga. Maiba kesogi sorat hikloi kibaga lai khuram thokhi. Maiba singaduna sosomna hairakhi. Maiba kesona sanaramba laisi. Loisilamdabadagi makhoiba loisanbiyu haidana. Khullasida nairakpani. Hawjikti karisu tauraroi. Numituda ma laitabada makhoi imungna. Nungaitaba utribadu atei karigisu natte. Maiba kesogi mamang nupi amasu. Mana lai sanaringayda ungnabadagi siki. Madugini makhoi imungna nungaitaba poktribadu. Hawjikti karisu tauraroi hairakhi. Mayam wari asi matang asayda loijare. Mathangi wari thagalakpada mayam punna muk thengnarasi. Ngasigidi mayamdagi kainanaba bidiyay lawjari.